ꯀꯣꯚꯤꯗ-19ꯒꯤ ꯑꯅꯧꯕ ꯚꯦꯔꯤꯌꯟꯠ ꯃꯤꯡꯅ BF7 ꯏꯟꯗꯤꯌꯥꯗꯁꯨ ꯗꯤꯇꯦꯛ ꯇꯧꯕ ꯍꯧꯈ꯭ꯔꯦ꯫ ꯚꯦꯔꯤꯌꯟꯠ ꯃꯈꯜ ꯑꯁꯤꯒꯤ ꯁꯤꯝꯇꯣꯝꯁ, ꯇ꯭ꯔꯥꯟꯁꯃꯤꯁꯟ ꯔꯦꯠ ꯑꯃꯗꯤ ꯄ꯭ꯔꯤꯀꯣꯁꯟꯁꯤꯡꯒꯤ ꯃꯇꯥꯡꯗ ꯃꯇꯦꯛ ꯑꯃꯇꯪ꯫ ꯁꯣ ꯐꯥꯔ ꯏꯟꯗꯤꯌꯥꯒꯤ ꯔꯤꯄꯣꯔꯠ ꯃꯇꯨꯡ ꯏꯟꯅ, ꯑꯣꯃꯤꯀ꯭ꯔꯣꯟ ꯁꯕ ꯚꯦꯔꯤꯌꯟꯠ BF7 ꯑꯁꯤꯒ ꯃꯔꯤ ꯂꯩꯅꯕ ꯀꯦꯁ ꯃꯔꯤ ꯍꯧꯖꯤꯛ ꯐꯥꯎꯕ ꯏꯟꯗꯤꯌꯥꯗ ꯗꯤꯇꯦꯛ ꯇꯧꯔꯦ, ꯑꯦꯀꯣꯔꯗꯤꯡ ꯇꯨ NDTV꯫ ꯃꯁꯤꯒꯤ ꯚꯦꯔꯤꯌꯟꯠ ꯑꯁꯤꯒꯤ ꯃꯔꯝꯅꯅꯤ ꯍꯟꯗꯛ ꯆꯥꯏꯅꯥ ꯇꯛꯂꯦ ꯍꯥꯏꯅꯔꯤꯕꯁꯦ꯫ BF7 variant ꯑꯁꯦ ꯍꯥꯟꯅꯒꯤ ꯑꯣꯃꯤꯀ꯭ꯔꯣꯟ ꯚꯦꯔꯤꯌꯟꯠ BA5ꯀꯤ ꯃꯁꯥ ꯑꯃꯅꯤ꯫ ꯆꯥꯏꯅꯥꯒꯤ ꯑꯣꯐꯤꯁꯤꯌꯦꯜ ꯅ꯭ꯌꯨꯁꯀꯤ ꯃꯇꯨꯡ ꯏꯟꯅꯗꯤ ꯃꯈꯣꯏ ꯊꯣꯏꯗꯣꯛꯄ ꯇꯧꯗꯦ ꯁꯤꯅꯤ꯫ ꯑꯣꯐꯤꯁꯤꯌꯦꯜꯂꯤ ꯃꯤ ꯀꯌꯥꯝ ꯁꯤꯔꯦ ꯍꯥꯏꯕꯒꯤ ꯑꯦꯅꯥꯎꯟꯁꯃꯦꯟꯠ ꯇꯧꯗꯦ꯫ ꯌꯦꯁ, ꯈꯔ ꯍꯦꯟꯒꯠꯂꯤ꯫ ꯍꯟꯗꯛ ꯑꯅꯥꯕ ꯃꯁꯤꯡ ꯁꯤꯕ 5-10 ꯌꯥꯎꯔꯦ꯫ ꯃꯁꯤꯗꯒꯤ ꯍꯦꯟꯅ ꯃꯈꯣꯏ ꯍꯥꯏꯗꯣꯛꯇꯦ꯫ ꯕꯠ ꯁꯣꯁꯤꯌꯦꯜ ꯃꯦꯗꯤꯌꯥꯗ ꯂꯤꯛ ꯑꯣꯏꯅꯔꯛꯂꯤꯕ ꯆꯥꯏꯅꯥꯒꯤ ꯃꯅꯨꯡꯒꯤ ꯚꯤꯗꯤꯑꯣꯁꯤꯡꯅ ꯇꯥꯛꯂꯤ, ꯍꯟꯗꯛ ꯃꯈꯣꯏ ꯁꯥꯊꯤꯕ ꯀꯟꯗꯤꯁꯟꯗꯅꯤ꯫ ꯃꯈꯣꯏꯒꯤ ꯍꯣꯁꯄꯤꯇꯥꯜꯁꯤꯡꯗ ꯑꯅꯥꯕ ꯃꯤꯅ ꯊꯟꯅ ꯊꯟꯅ ꯂꯩꯕ ꯎꯔꯦ꯫ ꯃꯁꯤꯇ ꯅꯠꯇꯅ ꯀ꯭ꯔꯤꯃꯦꯇꯣꯔꯤꯌꯝꯁꯤꯡꯗ ꯃꯤ ꯊꯟꯅ ꯂꯩ ꯑꯃꯁꯨꯡ ꯆꯤꯝꯅꯤꯁꯤꯡꯗ ꯃꯩꯈꯨ ꯎꯔꯨꯔꯨ ꯀꯥꯕ ꯎꯔꯤ꯫ Something happening in China. ꯃꯈꯣꯏꯒꯤ ꯄ꯭ꯔꯁꯤꯗꯦꯟꯠ ꯖꯤꯟꯄꯤꯡꯒꯤ ꯑꯦꯗꯃꯤꯅꯤꯁꯇ꯭ꯔꯦꯁꯟꯅ ꯖꯤꯔꯣ ꯀꯣꯚꯤꯗ ꯇꯧꯍꯟꯕꯒꯤꯗꯃꯛ ꯑꯀꯟꯕ ꯂꯣꯛꯗꯥꯎꯟ ꯇꯧꯍꯟꯈ꯭ꯔꯕ ꯇꯨꯡꯗ ꯄꯕ꯭ꯂꯤꯛꯁꯤꯡ ꯈꯥꯡꯕ ꯉꯝꯂꯛꯇꯕꯅ ꯄ꯭ꯔꯣꯇꯦꯁ ꯇꯧꯅꯔꯛꯄꯗꯒꯤ ꯂꯣꯛꯗꯥꯎꯟ ꯑꯗꯨ ꯍꯥꯡꯈꯤ꯫ ꯍꯥꯡꯈꯤꯕ ꯑꯗꯨꯁꯨ ꯌꯥꯝꯅ ꯌꯥꯡꯅ ꯂꯣꯏꯅ ꯑꯣꯄꯦꯟ ꯇꯧꯊꯣꯛꯈꯤ꯫ ꯃꯗꯨꯗꯒꯤ ꯖꯨꯋꯥꯔ ꯏꯊꯛꯀꯨꯝꯅ ꯀꯣꯚꯤꯗꯀꯤ ꯑꯅꯧꯕ ꯚꯦꯔꯤꯌꯟꯠ ꯑꯁꯤꯅ ꯄꯥꯏꯕ ꯍꯧꯈꯤ꯫ ꯃꯈꯣꯏꯒꯤ ꯖꯤꯔꯣ ꯀꯣꯚꯤꯗ ꯑꯣꯏꯕꯒꯤ ꯀꯦꯝꯄꯦꯟ ꯑꯗꯨ ꯐ꯭ꯂꯣꯞ ꯑꯣꯏꯈꯤ꯫ ꯆꯥꯏꯅꯥꯒꯤ ꯐꯤꯕꯝ ꯑꯣꯏꯕꯅ ꯇꯣꯛꯂꯗ꯭ꯔꯥ ꯍꯧꯖꯤꯛ? ꯍꯥꯟꯅꯁꯨ ꯋꯥꯔꯜꯋꯥꯏꯗꯇ ꯁꯟꯈꯤꯕꯗꯤ ꯃꯈꯣꯏꯒꯤ ꯌꯨꯍꯥꯟ ꯄ꯭ꯔꯣꯚꯤꯟꯁꯇꯒꯤ ꯍꯧꯔꯛꯄꯅꯅꯤ꯫ ꯍꯧꯖꯤꯛꯁꯨ ꯑꯃꯨꯛ ꯃꯗꯨ ꯑꯣꯏꯗꯧꯔꯤꯕ꯭ꯔꯥ? ꯃꯁꯤꯅꯤ ꯃꯌꯥꯝꯅ ꯃꯤꯄꯥꯏꯅꯔꯛꯂꯤꯕꯁꯦ꯫ ꯃꯤꯁꯤꯡ ꯀꯣꯚꯤꯗꯀꯤ ꯂꯥꯏꯆꯠꯇꯒꯤ ꯔꯤꯂꯤꯁ ꯑꯣꯏꯅꯔꯛꯄ ꯁꯥꯡꯕꯨ ꯁꯥꯡꯗ꯭ꯔꯤ, ꯑꯃꯨꯛ ꯃꯊꯪ ꯑꯃ ꯂꯥꯛꯂꯦ꯫ ꯌꯥꯝꯅ ꯀꯤꯅꯤꯡꯉꯥꯏ ꯑꯣꯏꯔꯤꯕꯗꯤ ꯑꯣꯃꯤꯀ꯭ꯔꯣꯟ ꯁꯕ ꯚꯦꯔꯤꯌꯟꯠ BF7 ꯍꯥꯟꯅꯒꯤ ꯚꯦꯔꯤꯌꯟꯠꯁꯤꯡꯗꯒꯤ ꯌꯥꯝꯅ ꯍꯦꯟꯅ ꯁꯥꯊꯤ ꯍꯥꯏꯔꯤ꯫ ꯏꯍꯥꯟ ꯍꯥꯟꯅ ꯒꯨꯖꯔꯥꯠꯇ ꯑꯅꯤ, ꯑꯗꯨꯒ ꯑꯣꯔꯤꯁꯥꯗ ꯑꯅꯤ ꯐꯪꯕꯅꯤ꯫ ꯑꯗꯨꯗꯒꯤ ꯑꯁꯨꯝ ꯃꯊꯪ ꯃꯊꯪ ꯑꯣꯏꯔꯛꯀꯗ꯭ꯔꯥ, ꯃꯁꯤ ꯆꯤꯡꯅꯔꯦ꯫ ꯍꯧꯖꯤꯛ ꯐꯥꯎꯕꯗꯤ ꯍꯦꯟꯒꯠꯂꯤ ꯍꯥꯏꯕꯒꯤ ꯄꯥꯎ ꯂꯩꯇ꯭ꯔꯤ꯫ ꯆꯥꯏꯅꯥꯗꯒꯤ ꯍꯦꯟꯗꯣꯛꯇꯨꯅ ꯖꯔꯃꯅꯤ, ꯕꯦꯜꯖꯤꯌꯝ, ꯐ꯭ꯔꯥꯟꯁ, ꯗꯦꯟꯃꯥꯔꯛꯇꯁꯨ ꯗꯤꯇꯦꯛ ꯇꯧꯔꯦ꯫ ꯃꯁꯤꯅ ꯇꯥꯛꯄꯗꯤ ꯁꯟꯗꯣꯛꯄ ꯍꯧꯔꯛꯂꯦ ꯍꯥꯏꯕꯅꯤ꯫ ꯚꯦꯔꯤꯌꯟꯠ BF7 ꯌꯥꯝꯅ ꯌꯥꯡꯅ ꯁꯟꯗꯣꯛꯄꯒꯤ ꯋꯥꯅꯤ꯫ ꯚꯥꯏꯔꯁ ꯑꯁꯤꯒꯤ ꯀꯦꯄꯥꯁꯤꯇꯤ ꯌꯥꯝꯅ ꯋꯥꯡꯏ, ꯃꯄꯥꯡꯒꯜ ꯀꯜꯂꯤ, ꯍꯟꯗꯨꯅ ꯏꯟꯐꯦꯛꯁꯟ ꯑꯣꯏꯍꯟꯕ ꯉꯝꯃꯤ, ꯔꯤꯏꯟꯐꯦꯛꯁꯟ, ꯂꯣꯏꯅꯅ ꯚꯦꯛꯁꯤꯟ ꯂꯧꯈ꯭ꯔꯕ ꯃꯤꯕꯨꯁꯨ ꯅꯥꯍꯟꯕ ꯉꯝꯃꯤ꯫ ꯁꯦꯜ ꯍꯣꯁꯠ ꯑꯦꯟ ꯃꯥꯏꯀ꯭ꯔꯣꯕ ꯍꯥꯏꯕ ꯖꯔꯅꯦꯜꯗ ꯂꯥꯛꯄ ꯑꯥꯔꯇꯤꯀꯜ ꯑꯃꯒꯤ ꯃꯇꯨꯡ ꯏꯟꯅ ꯍꯥꯏ, ꯚꯥꯏꯔꯁ ꯃꯈꯜ ꯑꯁꯦ ꯃꯄꯥꯡꯒꯜ ꯌꯥꯝꯅ ꯂꯩꯕꯅ ꯍꯥꯟꯅ ꯊꯥꯖꯤꯟꯈꯤꯕ ꯚꯦꯛꯁꯤꯟ ꯑꯗꯨꯅ ꯉꯥꯛꯄ ꯋꯥꯒꯅꯤ꯫ ꯏꯅꯥꯐ ꯅꯠꯇꯦ ꯍꯤꯗꯥꯛ ꯑꯗꯨꯅ꯫ ꯍꯥꯟꯅꯒꯤ ꯀꯣꯚꯤꯗ-19ꯒꯤ ꯂꯥꯏꯅꯥ ꯂꯥꯏꯑꯣꯡꯒ ꯊꯣꯏꯅ ꯁꯣꯏꯅꯗꯦ꯫ ꯚꯦꯔꯤꯌꯦꯟꯠ ꯑꯁꯤꯅ ꯅꯥꯍꯟꯗꯣꯔꯤꯕꯁꯦ ꯁꯣꯔ ꯍꯣꯟꯐꯝꯗ ꯑꯦꯇꯦꯛ ꯇꯧꯕ, ꯂꯣꯏꯅꯅ ꯑꯔꯨꯝ ꯍꯧꯍꯟꯕ, ꯈꯅꯥꯎ ꯅꯥꯕ, ꯂꯣꯛ ꯈꯨꯅꯤꯡꯕ, ꯈꯨꯕ, ꯅꯥꯇꯣꯟꯗ ꯏꯁꯤꯡ ꯇꯥꯕ ꯑꯁꯤꯅꯆꯤꯡꯕ ꯃꯔꯨ ꯑꯣꯏ꯫ ꯃꯇꯥꯡ ꯃꯇꯥꯡꯗ ꯄꯦꯁꯦꯟꯠꯁꯤꯡꯗ ꯄꯨꯛꯀ ꯃꯔꯤ ꯂꯩꯅꯕ ꯂꯥꯏꯅꯥ ꯀꯌꯥꯁꯨ ꯊꯦꯡꯅꯕ ꯌꯥꯎꯏ꯫ ꯂꯣꯏꯅꯅ ꯗꯥꯏꯔꯤꯌꯥ ꯑꯃꯗꯤ ꯚꯣꯃꯤꯠꯁꯨ ꯌꯥꯎꯏ ꯍꯥꯏꯔꯤ꯫ ꯃꯁꯤ ꯁꯥꯊꯤꯕ ꯑꯅꯥꯕ ꯑꯃꯅꯤ, ꯑꯗꯨꯅ ꯃꯥꯡꯖꯧꯅꯅ ꯃꯥꯁꯛ ꯑꯃꯗꯤ ꯁꯣꯁꯤꯌꯦꯜ ꯗꯤꯁꯇꯦꯟꯁꯤꯡꯒꯤ ꯗꯔꯀꯥꯔ ꯑꯣꯏꯔꯤ꯫ ꯌꯥꯔꯒꯗꯤ ꯌꯥꯡꯅ ꯄ꯭ꯔꯤꯀꯥꯎꯁꯟ ꯂꯧꯍꯧꯕꯅ ꯐꯒꯅꯤ꯫ ꯑꯦꯛꯁꯄꯥꯔꯠꯁꯤꯡꯒꯤ ꯃꯣꯠ ꯃꯇꯨꯡ ꯏꯟꯅ, ꯀꯅꯥꯒꯨꯝꯕꯗ ꯑꯁꯤꯒꯨꯝꯕ ꯁꯤꯝꯇꯣꯝ ꯂꯥꯛꯄ ꯊꯦꯡꯅꯔꯒꯗꯤ ꯇꯦꯁ ꯇꯧꯕꯤꯍꯧꯕ ꯐꯩ꯫ ꯃꯁꯤ ꯍꯥꯏꯔꯤ, ꯃꯁꯤꯅ ꯁꯤꯕ ꯌꯧꯅ ꯅꯥꯍꯟꯗ꯭ꯔꯕꯁꯨ ꯂꯥꯏꯆꯠꯇꯤ ꯌꯥꯡꯅ ꯁꯟꯗꯣꯛꯍꯟꯒꯅꯤ꯫ ꯁꯣ ꯐꯥꯔ ꯏꯟꯗꯤꯌꯥꯗ ꯃꯤꯑꯣꯏ ꯃꯔꯤꯗ ꯌꯥꯎꯕ ꯍꯧꯖꯤꯛ ꯐꯥꯎꯗ ꯊꯦꯡꯅꯔꯦ꯫ ꯃꯁꯤꯒꯤ ꯃꯈꯥ ꯇꯥꯕ ꯀꯌꯥ ꯍꯦꯜꯂꯦ ꯍꯥꯏꯕꯒꯤ ꯄꯥꯎ ꯑꯩꯗꯤ ꯈꯪꯗ꯭ꯔꯤ꯫ ꯍꯦꯜꯊ ꯃꯤꯅꯤꯁꯇꯔ ꯃꯟꯁꯨꯈ ꯃꯟꯗꯕꯤꯌꯥꯅ ꯄꯕ꯭ꯂꯤꯛꯇ ꯅꯤꯡꯁꯤꯡꯂꯤ, ꯀꯣꯚꯤꯗꯀꯤ ꯃꯊꯧ ꯇꯥꯕ ꯄ꯭ꯔꯤꯀꯥꯎꯁꯟ ꯂꯧꯗꯨꯅ ꯆꯠꯄꯤꯌꯨ, ꯀꯣꯚꯤꯗ ꯍꯧꯖꯤꯛꯁꯨ ꯂꯣꯏꯗ꯭ꯔꯤ ꯑꯃꯁꯨꯡ ꯃꯍꯥꯛꯅ ꯀꯟꯁꯔꯟ ꯑꯣꯊꯣꯔꯤꯇꯤꯁꯤꯡꯗ ꯑꯦꯂꯔꯠ ꯑꯣꯏꯅꯕ ꯇꯛꯁꯤꯟꯈ꯭ꯔꯦ꯫ ꯍꯧꯖꯤꯛ ꯍꯧꯖꯤꯛ China, Japan, south Korea, France ꯑꯃꯗꯤ USꯇ ꯀꯣꯚꯤꯗ-19 ꯍꯦꯟꯒꯠꯄꯒꯤ ꯔꯤꯄꯣꯔꯠꯅꯤ꯫ ꯍꯟꯗꯛ ꯆꯥꯏꯅꯥꯗ ꯑꯣꯏꯔꯤꯕ ꯀꯟꯗꯤꯁꯟ ꯑꯁꯦ ꯍꯦꯟꯅ ꯍꯦꯟꯅ ꯍꯦꯟꯖꯤꯜꯂꯛꯇꯨꯅ 800 ꯃꯤꯂꯤꯌꯟ ꯃꯤ ꯅꯥꯕ ꯌꯥꯅ ꯂꯩ ꯍꯥꯏꯅ ꯄ꯭ꯔꯤꯗꯤꯛꯁꯟ ꯇꯧꯅꯕꯒ ꯂꯣꯏꯅꯅ ꯃꯤ ꯃꯤꯂꯤꯌꯟ 1 ꯁꯤꯕ ꯌꯥꯏ ꯍꯥꯏꯅ ꯆꯥꯏꯅꯥꯒꯤ ꯃꯇꯥꯡꯗ ꯄ꯭ꯔꯤꯗꯤꯛꯁꯟ ꯇꯧꯅꯔꯤ꯫ ꯏꯟꯗꯤꯌꯥ ꯍꯧꯖꯤꯛ ꯍꯧꯖꯤꯛ ꯌꯥꯝꯅ ꯑꯦꯂꯔꯠ ꯑꯣꯏꯔꯛꯂꯦ꯫ ꯁꯣꯁꯤꯌꯦꯜ ꯗꯤꯁꯇꯦꯟꯁꯤꯡ ꯑꯃꯗꯤ ꯃꯥꯁꯛ ꯁꯤꯖꯤꯟꯅꯅꯕ ꯌꯥꯝꯅ ꯀꯟꯅ ꯍꯥꯏꯔꯛꯂꯦ꯫ ꯆꯟꯗꯤꯒꯔꯗ ꯃꯁꯤ ꯑꯣꯔꯗꯔ ꯇꯧꯈ꯭ꯔꯦ, ꯍꯧꯈ꯭ꯔꯦ꯫ ꯀꯣꯚꯤꯗꯀꯤ ꯕꯨꯁꯇꯔ ꯚꯦꯛꯁꯤꯟ ꯂꯧꯅꯕ ꯍꯧꯔꯛꯂꯒꯅꯤ꯫ ꯒꯣꯚꯔꯟꯃꯦꯟꯠꯀꯤ ꯃꯥꯏꯀꯩꯗꯒꯤ ꯃꯁꯤ ꯄ꯭ꯔꯤꯄꯦꯔꯦꯁꯟꯁꯨ ꯂꯧꯔꯦ꯫ ꯍꯟꯗꯛ ꯅꯤꯗꯜ ꯐ꯭ꯔꯤ ꯚꯦꯛꯁꯤꯟ ꯑꯣꯏꯒꯅꯤ, ꯅꯥꯇꯣꯟꯗ ꯍꯥꯞꯄ ꯚꯦꯛꯁꯤꯟ ꯃꯈꯜ ꯑꯃ꯫ ꯀꯣꯚꯤꯗꯀꯤ ꯚꯦꯔꯤꯌꯦꯟꯠ ꯑꯁꯦ ꯑꯩꯈꯣꯏꯒꯤ ꯅꯥꯛ ꯌꯧꯕ ꯐꯥꯎꯕꯁꯦ ꯌꯧꯔꯛꯇꯕ, ꯃꯁꯤꯅꯤ ꯑꯩꯈꯣꯏꯒꯤ ꯑꯄꯥꯝꯕ꯫ So, thanks for watching.